ꯉꯁꯤꯒꯤ ꯑꯍꯥꯟꯕ ꯁꯩꯔꯦꯡ, ꯅꯝ ꯍꯣꯡꯉꯤ ꯆꯩ ꯇꯥꯡꯉꯤ꯫ ꯑꯉꯛꯄ ꯃꯩꯇ꯭ꯔꯕꯥꯛꯅꯤ, ꯌꯦꯡꯕꯕꯨ ꯍꯩꯕꯨ ꯍꯩꯔꯕ ꯃꯇꯝꯁꯤꯒꯤ ꯍꯣꯡꯂꯛꯂꯤꯕ ꯖꯥꯋꯣꯟ꯫ ꯆꯥꯛꯆꯥ ꯐꯤꯖꯦꯠ ꯁꯥꯖꯠ ꯀꯨꯝꯍꯩꯒꯤ ꯀꯨꯝꯍꯩ ꯉꯥꯛꯇꯅꯤ꯫ ꯀꯨꯝꯚ ꯃꯦꯂꯥꯅ ꯀꯩꯗꯧꯖꯔꯅꯤ? ꯃꯄꯥꯟ ꯅꯥꯏꯗꯕ ꯅꯨꯡꯉꯥꯏꯕꯒꯤ ꯃꯦꯂꯥꯗ ꯗꯨꯕꯥꯏ, ꯁꯤꯡꯒꯥꯄꯨꯔ, ꯍꯣꯡꯀꯣꯡ, ꯃꯥꯂꯦꯁꯤꯌꯥ, ꯀꯅꯥꯒꯤ ꯒꯣꯋꯥ, ꯗꯦꯇꯣꯅꯥ ꯕꯤꯆ ꯍꯦꯟꯗꯦ ꯀꯩꯁꯨ ꯑꯊꯥꯞꯄꯗꯤ꯫ ꯈꯨꯠꯅ ꯂꯥꯝꯕꯁꯨ ꯐꯪꯗꯕꯗꯨꯕꯨ ꯍꯦꯔꯣꯏꯟ, ꯀꯣꯀꯥꯏꯟ, ꯃꯣꯔꯐꯤꯟ, HIV, AIDS ꯑꯃꯠꯇ ꯋꯥꯠꯇꯦ ꯃꯇꯝꯁꯤꯒꯤ ꯂꯤꯛꯆꯔꯕꯁꯨ ꯃꯤꯁꯤꯡ ꯂꯝꯗꯝꯁꯤꯒꯤ ꯅꯤꯁꯥꯒꯤ ꯗꯣꯂꯥꯏꯅ ꯃꯥꯏꯀꯩ ꯃꯔꯤꯗ ꯉꯥꯏꯔꯤ ꯊꯥꯡꯗꯨꯅ ꯄꯨꯔꯒꯦ ꯃꯇꯥꯒꯨꯝ ꯅꯈꯣꯡꯒ ꯂꯩꯕꯥꯛ ꯑꯃꯠꯇ ꯇꯥꯟꯗꯅ ꯃꯁꯛ ꯐꯖꯕꯤ, ꯃꯅꯥ ꯌꯣꯟꯕꯤ, ꯃꯄꯪ ꯌꯣꯟꯕꯤ, ꯖꯣꯔꯗꯥ ꯆꯥꯕꯗ ꯌꯥꯈꯣꯡ ꯁꯣꯏꯅꯥꯏꯔꯕꯤ, ꯇꯨꯔꯤꯁ ꯏꯟꯗ ꯑꯍꯤꯡ ꯌꯥꯔꯦꯛ ꯂꯣꯏꯁꯤꯡꯒꯤ ꯃꯤꯑꯣꯛ ꯃꯤꯆꯥꯟ ꯐꯩ ꯍꯥꯏꯁꯅꯨ ꯃꯇꯥꯒꯨꯝ ꯎꯄꯦꯜ ꯃꯆꯦꯠ ꯑꯃ ꯁꯦꯞꯇ ꯃꯈꯩ ꯂꯥꯏꯕꯛꯀꯤ ꯁꯤꯟꯐꯝꯅꯤ ꯅꯥꯟꯊꯣꯛꯄ ꯉꯝꯗꯅ ꯃꯤꯑꯣꯏꯕ ꯁꯦꯕꯥꯒꯤ ꯀꯠꯊꯣꯛꯂꯕ ꯊꯋꯥꯏꯅ ꯁꯛꯇꯥꯛ ꯃꯤꯡꯁꯦꯜ ꯑꯣꯏꯅꯕ ꯃꯥꯂꯦꯝꯁꯤꯒꯤ ꯆꯥꯎꯈꯠ ꯊꯤꯗꯥꯟꯅꯔꯤꯕ ꯂꯩꯕꯥꯛꯁꯤꯒꯤ ꯃꯥꯡꯗ꯫ ꯃꯣꯗ꯭ꯌꯨꯂꯔ ꯀꯤꯆꯟ ꯑꯞꯗꯦꯠ ꯑꯣꯏꯔꯛꯄ, ꯄꯩꯁꯥ ꯄꯥꯏꯕ ꯄꯥꯏꯗꯕ ꯁꯦꯀꯦꯟꯗꯔꯤ, ꯍꯣꯝ ꯗꯦꯂꯤꯚꯔꯤ ꯀꯝꯄꯜꯁꯔꯤ, ꯑꯄꯥꯝꯕꯒ ꯑꯦꯗ꯭ꯔꯦꯁꯇꯨꯗꯪꯒ ꯂꯥꯜꯍꯟꯗꯅ ꯊꯝꯕꯤꯔꯝꯃꯨ ꯅꯠꯇ꯭ꯔꯒ ꯈꯤꯟꯖꯤꯟꯕꯤꯈꯣ꯫ ꯂꯩꯐꯝꯒ ꯃꯤꯡꯒ ꯀꯣꯟꯅꯅ ꯌꯧꯔꯛꯄꯅꯤ ꯐꯥꯁ ꯐꯨꯗ ꯈꯨꯗꯛꯇ꯫ ꯍꯦꯚꯟ ꯀꯤꯆꯟꯅ ꯋꯥꯏ ꯆꯥꯏꯔꯕ ꯁꯅꯥ ꯂꯩꯕꯥꯛꯀꯤ ꯁꯅꯥ ꯂꯩꯕꯥꯛ ꯃꯅꯤꯄꯨꯔ, ꯁꯅꯥ ꯂꯩꯕꯥꯛꯀꯤ ꯁꯅꯥ ꯂꯩꯕꯥꯛ ꯃꯅꯤꯄꯨꯔ, ꯅꯤꯡꯕ ꯈꯨꯗꯛꯇ ꯐꯪꯗꯕ ꯂꯩꯇ꯭ꯔꯕ꯫ ꯑꯣꯟꯂꯥꯏꯟꯒꯤ ꯁꯣꯞꯄꯤꯡꯅ ꯂꯩꯇꯥꯍꯟꯗ꯭ꯔꯕ ꯃꯇꯝꯁꯤꯒꯤ ꯄꯥꯔꯂꯔꯅ ꯃꯔꯣꯟ ꯑꯃ ꯇꯣꯂꯣꯞ ꯌꯥꯝꯖꯗꯕ ꯃꯄꯨꯔꯣꯏꯕ ꯀꯌꯥ ꯋꯥꯈꯜꯒꯤ ꯏꯄꯥꯛꯇ ꯏꯔꯥꯛꯅꯔꯤ꯫ ꯃꯀꯦ ꯁꯦꯝꯕꯗ ꯆꯥꯗꯤꯡ ꯇꯧꯕ ꯁꯣꯏꯔꯣꯏ ꯃꯈꯦ ꯂꯥꯡꯕꯅꯤ, ꯂꯦꯝꯂꯩꯅ ꯃꯣꯡꯂꯒ ꯍꯔꯥꯎꯖꯕ ꯑꯅꯧꯕ ꯈꯣꯏꯆꯥꯛ ꯉꯥꯏꯕꯅꯤ꯫ ꯃꯀꯦ ꯁꯦꯝꯕꯗ ꯆꯥꯗꯤꯡ ꯇꯧꯕ ꯁꯣꯏꯔꯣꯏ ꯃꯈꯦ ꯂꯥꯡꯕꯅꯤ, ꯂꯦꯝꯂꯩꯅ ꯃꯣꯡꯂꯒ ꯍꯔꯥꯎꯖꯕ ꯑꯅꯧꯕ ꯈꯣꯏꯆꯥꯛ ꯉꯥꯏꯕꯅꯤ꯫ ꯍꯦꯟꯒꯠꯂꯛꯂꯤ ꯏꯁꯤꯡ ꯏꯆꯥꯎꯒꯨꯝ ꯂꯦꯞꯇꯅ, ꯁꯨꯅꯤꯡꯗꯕꯒꯤ ꯆꯥꯡꯅ ꯅꯣꯡꯃ ꯅꯣꯡꯃꯒꯤ, ꯃꯃꯥ ꯑꯣꯏꯕꯁꯤꯡꯒꯤ ꯃꯐꯝꯗ ꯃꯆꯥꯁꯤꯡꯒꯤ ꯏꯚꯤꯅꯤꯡ ꯗꯤꯃꯥꯟ, ꯃꯄꯥ ꯑꯣꯏꯕꯁꯤꯡꯒꯤ ꯒꯨꯟꯗꯥ ꯇꯦꯛꯁ, ꯅꯦꯁꯅꯦꯜ ꯍꯥꯏꯋꯦ ꯑꯅꯤꯒꯤ ꯁꯧꯒꯠꯄ ꯂꯦꯞꯇ꯭ꯔꯤ ꯄꯥꯜꯂꯤꯕ ꯁꯔꯀꯥꯔ, ꯍꯨꯌꯦꯟ ꯂꯥꯟꯅꯥ ꯁꯦꯟꯒꯤ ꯁꯦꯟꯈꯥꯏꯅ ꯂꯦꯞꯇꯅ, ꯌꯨꯔꯤꯌꯥꯅ ꯄꯨꯝꯍꯜꯂꯕ ꯍꯨꯒꯤꯁꯨ ꯂꯦꯞꯇꯅ ꯄꯤꯊꯛꯂꯤ ꯉꯁꯤꯁꯨ ꯑꯍꯣꯏꯅ ꯑꯗꯨꯝ꯫ ꯁꯤꯔꯦ ꯈꯪꯅ ꯈꯪꯅ ꯂꯩꯕꯥꯛ ꯄꯠꯇꯨꯅ ꯃꯃꯥ ꯅꯤꯡꯕ ꯀꯪꯂꯩꯆꯥꯁꯤꯡꯒꯤ ꯂꯥꯏꯕꯛ ꯍꯣꯡꯗꯣꯛꯄ ꯉꯝꯗꯅ ꯉꯁꯤꯁꯨ ꯍꯤꯡꯂꯤ ꯍꯣꯔꯦꯟ ꯂꯩꯀꯥꯁꯤꯡꯒꯤ ꯃꯔꯨꯝꯗ ꯊꯨꯞꯇꯨꯅ꯫ ꯋꯥꯗꯅ ꯗꯨꯛ ꯁꯦꯟ ꯄꯥꯝꯕ ꯂꯩꯕꯥꯛ, ꯇꯔꯪꯗ ꯌꯨꯝ ꯂꯤꯡꯕ ꯏꯔꯥꯡ ꯄꯥꯝꯕꯁꯤꯡꯒꯤ ꯂꯦꯞꯇ꯭ꯔꯤ ꯏꯍꯧ ꯁꯔꯣꯜꯒꯤ ꯂꯂꯣꯟꯕ, ꯁꯥꯁꯤꯟꯅꯕ ꯄꯨꯌꯥꯅ ꯌꯨꯝꯐꯝꯕꯨ ꯊꯣꯜꯂꯤꯕ ꯌꯦꯜꯍꯧꯃꯤ ꯁꯥꯕ ꯂꯨꯋꯥꯎꯕꯁꯤꯡꯒꯤ ꯃꯤꯆꯪ, ꯗ꯭ꯔꯒ ꯂꯂꯣꯟꯕ ꯂꯂꯣꯟꯕꯤ ꯂꯝꯗꯝꯁꯤꯒꯤ ꯅꯥꯔꯀꯣ ꯇꯦꯔꯣꯔꯤꯁꯁꯤꯡꯒꯤ ꯃꯤꯆꯪꯗ ꯂꯦꯞꯇꯨꯅ ꯆꯦꯟꯁꯤꯟꯅꯔꯤꯕ ꯇꯠꯇꯅ ꯏꯖꯠꯀꯤ ꯃꯥꯌꯣꯛꯇ ꯅꯣꯡꯁꯥ ꯁꯥꯕ ꯀꯩꯁꯥꯜ ꯁꯪꯒꯨꯅ ꯈꯦꯛꯂꯤ ꯅꯤꯜꯂꯤ ꯀ꯭ꯋꯥꯛ ꯃꯌꯥꯝ ꯋꯥꯍꯣꯡ ꯃꯇꯨ ꯊꯦꯛꯆꯤꯜꯂꯒ ꯔꯣꯕꯣꯠꯀꯨꯝꯅ ꯍꯤꯡꯕ ꯄꯨꯟꯁꯤ ꯃꯍꯤꯡ ꯑꯃꯒꯤꯗꯃꯛ꯫ ꯆꯨꯁꯤꯟꯅꯧ ꯌꯥꯗꯕ ꯃꯤꯇꯩ ꯏꯁꯦꯡ ꯃꯆꯥꯁꯤꯡꯒꯤ ꯄꯨꯡꯀꯛꯇꯤ ꯆꯥꯎꯔꯛꯄ ꯏꯔꯥꯡꯗ ꯇꯨꯗ꯭ꯔꯤꯕ ꯚꯤꯛꯇꯤꯝꯁ ꯑꯣꯏꯍꯟꯅꯕ ꯁꯥꯁꯤꯡꯒꯤ ꯂꯥꯂꯣꯡ ꯂꯥꯏꯔꯤꯛ ꯊꯥꯗꯣꯛꯇꯨꯅ ꯅꯣꯡꯃꯩ ꯀꯥꯞꯄ ꯇꯝꯕꯤꯕ꯫ ꯄꯩꯁꯥꯅ ꯃꯅꯥ ꯂꯩꯍꯠꯈ꯭ꯔꯕ ꯂꯩꯕꯥꯛꯁꯤꯒꯤ ꯋꯥꯌꯦꯜ, ꯂꯥꯌꯦꯡ ꯐꯥꯖꯤꯟꯈ꯭ꯔꯕ MLA ꯀꯌꯥꯒꯤ ꯃꯁꯥꯅ ꯃꯁꯥꯕꯨ ꯃꯤꯅꯝ ꯂꯥꯡꯊꯥꯛꯂꯤꯕ ꯑꯌꯥꯝꯕ ꯁꯥ, ꯃꯈꯣꯜ ꯊꯣꯛꯇꯅ ꯆꯩꯅꯥꯕꯨ ꯄꯤꯔꯤꯕ ꯄꯥꯡꯗꯕ ꯁꯥ, ꯄꯣꯄꯤꯒꯤ ꯋꯥꯊꯣꯛꯇ ꯆꯦꯟꯅꯔꯤꯕ ꯊꯤꯌꯦꯇꯔꯁꯤꯡ, ꯍ꯭ꯌꯨꯃꯦꯟ ꯔꯥꯏꯠꯁꯄꯨ ꯁꯦꯟꯗꯥꯟ ꯂꯝꯕꯤ ꯑꯣꯟꯊꯣꯛꯄ, ꯑꯄꯣꯛꯄꯤ ꯏꯃꯥꯕꯨ ꯏꯟꯊꯣꯛꯄ ꯉꯝꯕ ꯃꯆꯥꯁꯤꯡ, ꯔꯤꯂꯤꯐ ꯀꯦꯝꯗ ꯍꯣꯏꯖꯤꯟꯗꯨꯅ ꯑꯌꯣꯛ ꯁꯥꯒꯨꯝ ꯂꯥꯏꯔꯕ ꯂꯧꯃꯤꯁꯤꯡꯕꯨ ꯆꯔꯥ ꯇꯝꯂꯒ ꯍꯥꯠꯂꯤꯕ, ꯃꯤꯆꯝ ꯄ꯭ꯔꯖꯥꯕꯨꯅ ꯇꯠꯇꯅ ꯈꯣꯡꯒꯣꯏꯅꯕꯤꯔꯤꯕ ꯂꯩꯄꯥꯛꯅꯤ ꯀꯪꯂꯩꯄꯥꯛ, ꯇꯦꯔꯤꯇꯣꯔꯤꯌꯦꯜ ꯉꯥꯛꯂꯤꯕ ꯁꯦꯟꯇ꯭ꯔꯦꯜ ꯒꯚꯔꯟꯃꯦꯟꯠꯀꯤ ꯗꯥꯏꯔꯤꯗ ꯏꯕꯤꯗ꯭ꯔꯕ ꯂꯥꯟꯖꯗꯕꯤ ꯏꯃꯥ ꯀꯌꯥꯒꯤ ꯁꯤꯟꯊꯔꯤꯕ ꯄꯤꯔꯥꯡ ꯀꯌꯥꯗ ꯂꯥꯏꯕꯛ ꯊꯤꯔꯕ ꯃꯅꯤꯄꯨꯔ ꯄꯣꯛꯄꯤ꯫ ꯆꯤꯡ ꯇꯝ ꯑꯅꯤꯒꯤ ꯃꯔꯛꯇ ꯈꯥꯔꯤꯕ ꯁꯝꯕꯜ, ꯈꯨꯔꯕ ꯃꯤꯠꯌꯦꯡ ꯃꯥꯡꯗ ꯇꯥꯔꯤꯕ ꯑꯃꯨꯕ ꯃꯃꯤ, ꯈꯨꯝꯃꯨꯅꯦ ꯑꯃꯨꯛꯇꯗꯤ ꯏꯃꯥ ꯅꯆꯥꯁꯤꯡꯒꯤ ꯃꯐꯝꯗ ꯂꯥꯜꯂꯤꯕꯁꯤ ꯀꯅꯥꯅꯣ? ꯃꯆꯤꯟ ꯃꯅꯥꯎꯁꯤꯡꯒꯤ ꯃꯔꯛꯇ ꯇꯝ ꯌꯥꯎꯗꯅ ꯍꯤꯡꯕ ꯄꯥꯝꯂꯤꯕ ꯆꯤꯡꯕꯨꯔꯣꯏꯁꯥ, ꯌꯨꯝꯐꯝ ꯌꯥꯎꯗꯅ ꯇꯔꯪꯗ ꯌꯨꯝ ꯂꯤꯡꯒꯦ ꯈꯜꯂꯤꯕ, ꯉꯝꯒꯗ꯭ꯔꯅꯤ ꯍꯤꯡꯕ ꯅꯥꯏꯇꯣꯝ ꯅꯈꯣꯏ ꯈꯛꯇ? ꯅꯥꯔꯀꯣ ꯇꯦꯔꯣꯔꯤꯁ ꯑꯣꯏꯅ ꯃꯥꯂꯦꯝꯁꯤꯒꯤ ꯇꯝ ꯌꯥꯎꯗꯅ ꯆꯤꯡꯈꯛ ꯍꯤꯡꯕꯒꯤ ꯑꯄꯥꯝꯕ ꯋꯥꯈꯜ, ꯆꯤꯡ ꯇꯝ ꯄꯨꯟꯅ ꯂꯥꯏꯌꯦꯡ ꯑꯃꯅ ꯂꯪꯒꯥꯏꯔꯤꯕ ꯄꯨꯝ ꯄꯨꯝꯕ ꯁꯛꯇꯨꯅ ꯁꯦꯒꯥꯛ ꯇꯥꯍꯟꯅꯕ ꯊꯧꯁꯤꯜ, ꯌꯦꯜꯍꯧꯃꯤꯁꯤꯡꯒꯤ ꯏ ꯄꯨꯝꯕ ꯄꯤꯊꯣꯛꯀꯦ ꯈꯜꯂꯤꯕ, ꯁꯥꯃꯨ ꯃꯊꯨꯟꯗ ꯄꯦꯅꯥ ꯈꯣꯡꯂꯒ ꯏꯟꯅꯔꯤꯕ ꯈꯨꯔꯛꯀꯤ ꯏꯅ ꯂꯥꯏ ꯁꯥꯕꯗ ꯈꯪꯂꯔꯣꯏ ꯃꯇꯥꯒꯨꯝ ꯈꯨꯖꯤꯠꯇ ꯃꯥꯡꯗꯣꯡ ꯆꯣꯡꯕꯅꯤ ꯈꯛ ꯀꯥꯎꯒꯅꯨ꯫ ꯈꯪꯉꯨ, ꯅꯈꯣꯏꯒꯤꯁꯨ ꯃꯇꯝ ꯂꯥꯛꯀꯅꯤ ꯁꯣꯏꯗꯅ꯫ ꯅꯤꯡꯊꯤ ꯇꯨꯔꯦꯜꯒꯤ ꯑꯉꯥꯡꯕ ꯏꯒꯤ ꯏꯆꯦꯜ, ꯈꯣꯡꯖꯣꯝ ꯏꯃꯥꯗ ꯀꯠꯈꯤꯕ ꯏꯒꯤ ꯕꯂꯤꯗꯥꯟ, ꯉꯁꯤꯁꯨ ꯍꯤꯡꯂꯤ ꯏꯃꯥꯒꯤ ꯃꯄꯥꯔꯤ ꯀꯌꯥ ꯀꯌꯥ꯫ ꯑꯅꯧꯕ ꯄꯨꯋꯥꯔꯤ ꯑꯃ ꯏꯅꯕ ꯁꯦꯝ ꯁꯥꯔꯤ꯫ ꯈꯨꯗꯣꯜ ꯑꯣꯏꯅ ꯇꯝꯅꯕ ꯃꯥꯂꯦꯝꯁꯤꯒꯤ ꯃꯃꯥꯡꯗ ꯉꯥꯏꯔꯤ ꯑꯔꯣꯏꯕ ꯌꯥꯊꯪꯇꯕꯨ ꯂꯨꯞꯊꯅ ꯏꯃꯥꯁꯤꯡꯒꯤ ꯃꯆꯨ ꯇꯔꯦꯠꯀꯤ ꯐꯤꯔꯥꯟꯇꯕꯨ ꯅꯤꯡꯇꯝꯅ ꯄꯥꯏꯍꯟꯅꯕ ꯇꯩꯊꯣꯛꯅꯕ ꯏꯃꯥꯒꯤ ꯃꯤꯠꯂꯨꯗ ꯁꯤꯟꯊꯔꯤꯕ ꯄꯤꯔꯥꯡ꯫ ꯃꯌꯥꯝ ꯈꯨꯔꯨꯝꯖꯔꯤ꯫